ꯃꯈꯣꯏꯁꯤ ꯃꯐꯝꯁꯤꯗꯒꯤ ꯆꯠꯂꯣꯏꯗꯧꯔꯤꯗꯅ ꯇꯧꯔꯤꯁꯤꯗꯤ ꯀꯝꯗꯧꯅꯤ ꯁꯤꯗꯤ ꯃꯇꯥꯡꯁꯤ ꯌꯧꯔꯗꯤ ꯇꯣꯅꯥꯎꯒꯤ ꯃꯇꯦꯡ ꯂꯧꯗꯕ ꯌꯥꯔꯔꯣꯏ 이마가 빠바가 마코이 아니나디 마차 아이기 칼라가 윰다 한크라노 하이리바 아두끼 간크라바 마나 윰마두다 마톰타 카람나 레람가다우리바노 아이나 타우리바시 쫌데 아이기 이뿌로이바부 코동티바나 탈라바 아직바 아항바 마팜 마두다 마톰타 혼독람바 하이바세 아이기 아소이바니 하이 바로 낭나 아숙 탱라바 행시다 까다이드 살로이바 하 이스 PUPU TOMBA 아이디 바깥바나 로이로레 아이 허직때 이 팜다기 사코바 할락리네 PUPU TOMBA 허직부 나 팜다기 사코바 할락파 마탐로 하 탐바우도 마톰다 타도카누네 낭보 아두기 와나테다 PUPU TOMBA 야래 고나 아무 와리 사나라시 허직막 좀 여우나바 살하우로 अहनबा मक्तदा पुपु टीवीबु मियेंग ताबिरिबा पुमनमकपु सोनम चनुना खुरुमजरी ngasisu mayamgidamakta anawa wari amamuk puduna lakjari wari asi sungsoi soidana nungaigani haina khanjai mayamna hobadagi loiba phawba tabiyu adudi mayam punna taminarasi थाइना ममांगैदा ममिंग यामना चटपा माहै यामना हैबा तेंबा कौबा अमाइबा अमा लेरमी नोंमदि तेंबना लैरिबा लम अदुगा येकनबा ओइरिबा युमथंगना लैबा लम अदुगी अहल अमा यामना कन्ना नारे तेंबाबु अमुक्ता लायिंगबियु हाइना कौरकपदगी तेंबना अहल अदुबु लायिंगबिरमे यामना कन्ना नादुना सिगदौरबा अहल अदु तेंबना लायिंगदुना अहल अदुगी पुंसिबु कनबिरमे अशुमना मतम खरा लैरगा तेंबना लायिंगबिरंबा अहल अदुगी युमथंगनबदा लैबा अंगांग अमा यामना कन्ना नारमे अंगांगी मपा अदुना मचानुपाबु लायिंगबिनबा माइबा तेंबाबु कौबा लाक्लम्मी मतम अदुसु तेंबना लैरिबा लैबाक अदुगा युमथंगनदुना लैरिबा लम अदुगासु यामना कन्ना लान सोकनबा मतमनी निंगथौगी मनाई अमना मखोइगी येकनबा ओइरिबा लमदम अदुदगी नुपा अमना तेंबाबु उनबा लाक्हौई हाइना तमलम्मी मनाई अदुगी वादु ताबदा निंगथौ अदु मै हौना सावरम्मी मशी पुमनमक्सी तेंबना थोकहनबा ngaktani लाइबा नुपा अदु तेंबगा उनहनबा यारोई करिगुंबा महंगना लम हेंदुना लाक्लिबा नुपा अदुगा उनरंबा थोकलबदी तेंबाबु फासी तौदुना हाटकनी हाइना लाक्लिबा नुपा अदुदा तमनुचो हाइना निंगथौना याथंग पिरम्मी अशुमना निंगथौगी मनाइना नुपा अदुदा नंग तेंबगा उनबा यारोई यामना थुना नंगी लमदमदा हलौरो हाइरम्मी नुपा अदुना निंगथौगी मनाई आई तेंबगा अमुक्ता उनहनबियु आईगी इचादु यामना कन्ना नारे तेंबाबु अमुक्ता लायिंग हनगे करिगुंबा मतम चाना लायिंग हौद्रबदी आईगी इचा असि सोइदना सिरनी हाइना निंगथौगी मनाई अदुदा हाइजरम्मी निंगथौगी मनाई अदुना यामना साउना आई नंगी वारेम थौरेमदु तानिंगदे इनिंगथौगी याथंगनी यामना थुना चलु नत्रबदी नंग सोइदना चैराक फंगनी हाइना अनाबा अंगांग अदुगी मपा अदुदा धमका तौरम्मी उपाय लेत्रबा नुपा अदु मयुमदा हलक्लम्मी मथंगी नुमिता निंगथौना मागी मनाइसिंग थादुना अैखोइगी युमथंगनबा येकनबा ओइरिबा लैबाक्तगी कनागुंबा अमता अैखोइगी लमदमदा चंगलक्पा यारोय हाइना इथोकलगा मियाम खंगनबा लैबाक अनि अदुगी लंगदाय ओइरिबा मफम अमदा थेटहलम्मी निंगथौगी अयिबा अदु उबदा मचानुपा अनाबा अदुबु अमाइबा तेंबदा लायिंगबा फंगलरोय हाइना अंगांग अदुगी ममादु कपलम्मी नुपी अदुना कपलिबदु मागी नुपाना थेमजिनबिरम्मी अदुगा अशुमना हाइरई नंग इचागिदमक्ता करिसु वागनु अमाइबा तेंबना आइगी इचाबु सोइदना लायिंग हनगनी हाइना नुपी अदुदा थाजबा पिरम्मी अशुमना नुपा अदुना मचानुपा अनाबा अदु मनंगलदा पोखटलगा तेंबो होइगी लमदमदा चंगलक्लम्मी नुपा अदुना चंगलक्पदा निंगथौगी मनाई अनिगा थेंगनरम्मी
ꯅꯤꯡꯊꯧꯒꯤ ꯃꯅꯥꯏ ꯑꯃꯅ "ꯍꯦ ꯅꯨꯄꯥ, ꯅꯪ ꯀꯅꯥꯅꯣ? ꯑꯩꯈꯣꯏꯒꯤ ꯂꯝꯗꯝꯒꯤ ꯃꯤ ꯃꯥꯟꯗꯦ, ꯃꯐꯝ ꯑꯁꯤꯗ ꯀꯩꯗꯧꯕ ꯂꯥꯛꯄꯅꯣ?" ꯍꯥꯏꯅ ꯍꯪꯂꯝꯃꯤ꯫ ꯅꯨꯄꯥ ꯑꯗꯨꯅ "ꯑꯩ ꯅꯈꯣꯏꯒꯤ ꯌꯨꯝꯊꯪꯅꯕꯗ ꯂꯩꯔꯤꯕ, ꯅꯈꯣꯏꯒꯤ ꯌꯦꯛꯅꯕ ꯑꯣꯏꯔꯤꯕ ꯂꯝꯗꯝ ꯑꯗꯨꯗꯒꯤꯅꯤ꯫ ꯑꯩꯒꯤ ꯏꯆꯥꯅꯨꯄꯥꯕꯨ ꯂꯥꯏꯌꯦꯡꯅꯕ, ꯇꯦꯝꯕꯕꯨ ꯎꯅꯕ ꯂꯥꯛꯄꯅꯤ" ꯍꯥꯏꯅ ꯈꯨꯝꯂꯛꯏ꯫ ꯅꯤꯡꯊꯧ ꯃꯅꯥꯏ ꯑꯗꯨ ꯁꯥꯎꯅ "ꯍꯦ ꯅꯨꯄꯥ, ꯅꯍꯥꯛ ꯑꯩꯈꯣꯏꯕꯨ ꯎꯁꯤꯠꯇꯕ꯭ꯔꯥ? ꯅꯤꯡꯊꯧꯅ ꯑꯩꯈꯣꯏꯒꯤ ꯂꯝꯗꯝꯗ ꯀꯅꯥꯃꯠꯇ ꯆꯪꯂꯛꯄ ꯌꯥꯔꯣꯏ ꯍꯥꯏꯔꯒ ꯅꯪꯅ ꯆꯪꯂꯛꯂꯕꯅꯤꯅ ꯅꯪꯕꯨ ꯐꯥꯔꯒ ꯅꯤꯡꯊꯧꯗ ꯁꯤꯟꯅꯒꯅꯤ" ꯍꯥꯏꯅ ꯅꯨꯄꯥ ꯑꯗꯨꯗ ꯀꯤꯍꯜꯂꯝꯃꯤ꯫ ꯁꯤꯕ ꯆꯪꯕ ꯈꯪꯗꯅ ꯑꯃꯥꯏꯕ ꯇꯦꯝꯕꯗ ꯂꯥꯏꯌꯦꯡꯍꯟꯒꯦ ꯍꯥꯏꯗꯨꯅ "ꯃꯆꯥꯕꯨ ꯄꯨꯔꯛꯂꯒ ꯂꯥꯏꯌꯦꯡꯕ ꯂꯥꯛꯄ ꯌꯥꯔꯣꯏ, ꯅꯌꯨꯝꯗ ꯍꯟꯈ꯭ꯔꯣ" ꯍꯥꯏꯅ ꯅꯤꯡꯊꯧꯒꯤ ꯃꯅꯥꯏꯁꯤꯡ ꯑꯗꯨꯅ ꯍꯥꯏꯔꯛꯄꯗ ꯅꯨꯄꯥ ꯑꯗꯨ ꯃꯩ ꯍꯧꯕ ꯃꯈꯩ ꯁꯥꯎꯔꯝꯃꯤ꯫ ꯑꯗꯨꯒ ꯅꯤꯡꯊꯧꯒꯤ ꯃꯅꯥꯏꯁꯤꯡ ꯑꯗꯨꯗ ꯈꯨꯠ ꯊꯥꯕ ꯍꯧꯔꯛꯂꯝꯃꯤ꯫ ꯃꯅꯥꯏꯁꯤꯡ ꯑꯗꯨꯒꯤ ꯃꯔꯛꯇꯒꯤ ꯑꯃꯅ ꯅꯤꯡꯊꯧꯒꯤ ꯃꯅꯥꯛꯇ ꯆꯦꯟꯈꯤꯗꯨꯅ ꯊꯣꯛꯂꯤꯕ ꯊꯧꯗꯣꯛꯁꯤꯡ ꯑꯗꯨ ꯆꯤꯊꯗꯅ ꯇꯝꯂꯝꯃꯤ꯫ ꯌꯦꯛꯅꯕ ꯑꯣꯏꯔꯤꯕ ꯂꯩꯕꯥꯛ ꯑꯗꯨꯗꯒꯤ ꯑꯅꯥꯕ ꯑꯃꯠꯇ ꯂꯥꯏꯌꯦꯡꯕ ꯌꯥꯔꯣꯏ ꯍꯥꯏꯅ ꯅꯤꯡꯊꯧꯅ ꯍꯥꯏꯈ꯭ꯔꯕꯁꯨ ꯃꯍꯥꯛꯀꯤ ꯌꯥꯊꯪꯕꯨ ꯊꯑꯣꯏ ꯎꯁꯤꯠꯇꯗꯅ ꯅꯨꯄꯥ ꯑꯃꯅ ꯇꯦꯝꯕꯒꯤ ꯃꯅꯥꯛꯇ ꯂꯥꯏꯌꯦꯡꯕ ꯆꯠꯈ꯭ꯔꯦ ꯍꯥꯏꯕꯗꯨ ꯇꯥꯕꯗ ꯅꯤꯡꯊꯧ ꯌꯥꯝꯅ ꯁꯥꯎꯔꯝꯃꯤ꯫ "ꯀꯥꯟꯅꯗꯦ, ꯑꯩ ꯏꯁꯥꯃꯛ ꯆꯠꯇꯨꯅ ꯇꯦꯝꯕꯕꯨ ꯆꯩꯔꯥꯛ ꯄꯤꯔꯒꯦ" ꯍꯥꯏꯗꯨꯅ ꯅꯤꯡꯊꯧ ꯃꯁꯥꯃꯛ ꯇꯦꯝꯕꯒꯤ ꯃꯅꯥꯛꯇ ꯆꯠꯂꯝꯃꯤ꯫ ꯑꯗꯨꯝ ꯇꯧꯗꯅ ꯅꯨꯄꯥ ꯑꯗꯨꯅ ꯃꯍꯥꯛꯀꯤ ꯑꯅꯥꯕ ꯃꯆꯥ ꯑꯗꯨ ꯃꯥꯏꯕ ꯇꯦꯝꯕꯒꯤ ꯃꯅꯥꯛꯇ ꯄꯨꯔꯛꯇꯨꯅ ꯂꯥꯏꯌꯦꯡꯂꯝꯃꯤ꯫ ꯇꯦꯝꯕꯅ ꯑꯉꯥꯡ ꯑꯗꯨꯕꯨ ꯅꯤꯡꯊꯤꯅ ꯂꯥꯏꯌꯦꯡꯕꯤꯔꯝꯃꯤ꯫ ꯑꯗꯨꯒ ꯑꯉꯥꯡꯒꯤ ꯃꯄꯥ ꯑꯗꯨꯗ ꯇꯦꯝꯕꯅ "ꯅꯍꯥꯛꯀꯤ ꯅꯆꯥꯅꯨꯄꯥ ꯑꯁꯤ ꯀꯔꯤꯁꯨ ꯇꯧꯔꯣꯏ, ꯋꯥꯒꯅꯨ" ꯍꯥꯏꯅ ꯊꯦꯝꯖꯤꯟꯕꯤꯔꯝꯃꯤ꯫ ꯇꯥꯂꯛ ꯑꯗꯨꯗ ꯅꯤꯡꯊꯧꯗꯨ ꯃꯥꯒꯤ ꯃꯅꯥꯏ ꯃꯁꯦꯟꯁꯤꯡꯒ ꯂꯣꯏꯅꯔꯗꯨꯅ ꯇꯦꯝꯕꯒꯤ ꯃꯌꯨꯝꯗ ꯂꯥꯛꯂꯝꯃꯤ꯫ ꯃꯍꯥꯛꯀꯤ ꯌꯦꯛꯅꯕ ꯑꯣꯏꯔꯤꯕ ꯂꯝꯒꯤ ꯑꯉꯥꯡ ꯑꯗꯨꯕꯨ ꯇꯦꯝꯕꯅ ꯂꯥꯏꯌꯦꯡꯂꯒ ꯂꯩꯔꯝꯕꯗꯨ ꯎꯕꯗ ꯅꯤꯡꯊꯧꯗꯨ ꯌꯥꯝꯅ ꯁꯥꯎꯔꯝꯃꯤ꯫ "ꯇꯦꯝꯕ, ꯅꯪꯒꯤꯁꯤ ꯅꯤꯡꯊꯧ ꯑꯩꯕꯨ ꯎꯁꯤꯠꯇ꯭ꯔꯤꯕꯔꯥ?" ꯍꯥꯏꯅ ꯁꯥꯎꯅ ꯆꯩꯔꯛꯂꯝꯃꯤ꯫ ꯇꯦꯝꯕꯅ "ꯏꯅꯤꯡꯊꯧ, ꯑꯩꯅ ꯀꯔꯤ ꯂꯥꯟꯈ꯭ꯔꯕꯒꯦ? ꯑꯉꯥꯡ ꯑꯁꯤ ꯌꯥꯝꯅ ꯀꯟꯅ ꯃꯁꯥ ꯉꯝꯗ꯭ꯔꯦ, ꯑꯗꯨꯒꯤ ꯂꯥꯏꯌꯦꯡꯕꯤꯕꯅꯤ꯫ ꯑꯅꯥꯕꯁꯤꯡꯕꯨ ꯂꯥꯏꯌꯦꯡꯕ ꯍꯥꯏꯕꯁꯤ ꯑꯩꯒꯤ ꯏꯊꯧꯅꯤ" ꯍꯥꯏꯅ ꯈꯨꯝꯂꯛꯏ꯫ ꯇꯦꯝꯕꯒꯤ ꯄꯥꯎꯈꯨꯝꯗꯨ ꯇꯥꯕꯗꯒꯤ ꯅꯤꯡꯊꯧꯗꯨ ꯁꯥꯎꯅ "ꯑꯩꯒꯤ ꯆꯤꯟꯊꯛꯇꯁꯨ ꯈꯨꯝꯕ ꯁꯥꯔꯤ? ꯐꯩ, ꯅꯪꯕꯨ ꯍꯧꯖꯤꯛꯃꯛ ꯐꯥꯗꯨꯅ ꯂꯩꯕꯥꯛ ꯃꯤꯌꯥꯝ ꯃꯥꯡꯗ ꯐꯥꯁꯤ ꯇꯧꯔꯒ ꯍꯥꯠꯀꯅꯤ" ꯍꯥꯏꯅ ꯀꯤꯍꯜꯂꯝꯃꯤ꯫ ꯇꯦꯝꯕꯕꯨ ꯐꯥꯈ꯭ꯔꯅꯤ ꯄꯥꯈꯠꯄꯗꯒꯤ ꯑꯉꯥꯡ ꯑꯗꯨꯒꯤ ꯃꯄꯥꯅ ꯅꯤꯡꯊꯧꯗ ꯃꯈꯨꯠ ꯂꯣꯟꯅꯗꯨꯅ ꯍꯥꯏꯖꯩ, "ꯏꯅꯤꯡꯊꯧ, ꯑꯃꯥꯏꯕ ꯇꯦꯝꯕꯒꯤ ꯃꯔꯥꯜ ꯅꯠꯇꯦ꯫ ꯑꯩꯅ ꯏꯆꯥꯕꯨ ꯐꯍꯟꯅꯤꯡꯕꯒꯤ ꯃꯌꯥꯏꯅ ꯇꯦꯝꯕꯕꯨ ꯅꯝꯗꯅ ꯏꯆꯥꯕꯨ ꯂꯥꯏꯌꯦꯡꯍꯟꯕꯅꯤ꯫ ꯅꯤꯡꯊꯧꯅ ꯐꯥꯒꯦ ꯍꯥꯏꯔꯕꯁꯨ ꯑꯩꯕꯨ ꯑꯣꯏꯅ ꯐꯥꯕꯤꯌꯨ" ꯍꯥꯏꯔꯝꯃꯤ꯫ ꯅꯤꯡꯊꯧꯅ ꯌꯥꯝꯅ ꯁꯥꯎꯅ "ꯍꯦ ꯅꯨꯄꯥ, ꯋꯥ ꯉꯥꯡꯂꯛꯀꯅꯨ. ꯅꯪꯁꯨ ꯅꯤꯡꯊꯧ ꯑꯩꯅ ꯄꯤꯕ ꯌꯥꯊꯪꯕꯨ ꯊꯑꯣꯏ ꯎꯁꯤꯠꯇꯕꯅꯤ. ꯅꯪꯁꯨ ꯁꯤꯕꯒꯤ ꯆꯩꯔꯥꯛ ꯐꯪꯒꯅꯤ. ꯑꯗꯨꯕꯨ ꯅꯪꯒꯤ ꯅꯆꯥꯅꯨꯄꯥ ꯑꯄꯤꯛꯄ ꯑꯁꯤꯒꯤ ꯈꯜꯂꯒ ꯅꯊ꯭ꯋꯥꯏ ꯐꯥꯎꯕꯗꯤ ꯀꯟꯕꯤꯔꯕꯅꯤ. ꯌꯥꯝꯅ ꯊꯨꯅ ꯃꯐꯝ ꯑꯁꯤꯗꯒꯤ ꯍꯟꯈ꯭ꯔꯣ. ꯑꯃꯨꯛ ꯍꯟꯅ ꯃꯐꯝ ꯑꯁꯤꯗ ꯂꯥꯛꯂꯕꯗꯤ ꯅꯪꯕꯨꯁꯨ ꯁꯤꯕꯒꯤ ꯆꯩꯔꯥꯛ ꯁꯣꯏꯗꯅ ꯄꯤꯒꯅꯤ" ꯍꯥꯏꯅ ꯁꯥꯎꯅ ꯆꯩꯔꯛꯂꯝꯃꯤ꯫ ꯑꯁꯨꯝꯅ ꯅꯤꯡꯊꯧꯅ ꯃꯥꯒꯤ ꯃꯅꯥꯏ ꯃꯁꯦꯟꯁꯤꯡꯅ ꯇꯦꯝꯕꯕꯨ ꯆꯩꯔꯥꯛ ꯄꯤꯅꯕ ꯐꯥꯔꯒ ꯄꯨꯍꯜꯂꯛꯂꯝꯃꯤ꯫ ꯅꯤꯡꯊꯧꯅ ꯀꯣꯅꯨꯡꯂꯣꯝꯗ ꯍꯜꯂꯒꯦ ꯍꯥꯏꯗꯨꯅ ꯁꯒꯣꯜ ꯍꯦꯛ ꯇꯣꯡꯈꯠꯄꯒ ꯁꯒꯣꯜ ꯑꯗꯨꯅ ꯍꯥꯟꯅ ꯆꯦꯟꯊꯣꯛꯈꯤꯗꯨꯅ ꯅꯤꯡꯊꯧ ꯑꯗꯨ ꯁꯒꯣꯜꯗꯒꯤ ꯇꯥꯔꯛꯇꯨꯅ ꯃꯈꯣꯡ ꯅꯥꯝꯃ ꯇꯦꯛꯂꯝꯃꯤ꯫ ꯅꯤꯡꯊꯧꯅ "ꯑꯩꯒꯤ ꯈꯣꯡ ꯑꯁꯤ ꯇꯦꯛꯂꯦ, ꯇꯦꯝꯕꯕꯨ ꯑꯃꯨꯛꯇ ꯀꯧꯔꯛꯑꯣ" ꯍꯥꯏꯅ ꯃꯥꯒꯤ ꯃꯅꯥꯏ ꯑꯃꯗ ꯍꯥꯏꯔꯛꯂꯝꯃꯤ꯫ ꯃꯅꯥꯏꯁꯤꯡꯅ ꯐꯥꯗꯨꯅ ꯄꯨꯔꯛꯂꯤꯕ ꯇꯦꯝꯕꯕꯨ ꯅꯤꯡꯊꯧꯒꯤ ꯃꯅꯥꯛꯇ ꯄꯨꯁꯤꯜꯂꯛꯏ꯫ ꯇꯦꯝꯕꯅ ꯅꯤꯡꯊꯧꯒꯤ ꯑꯇꯦꯛꯄ ꯃꯈꯣꯡ ꯑꯗꯨꯕꯨ ꯁꯝꯕꯤꯗꯨꯅ ꯂꯥꯏꯌꯦꯡꯕꯤꯔꯝꯃꯤ꯫ ꯑꯁꯨꯝꯅ ꯇꯦꯝꯕꯒꯤ ꯃꯔꯝꯗ ꯑꯔꯣꯏꯕ ꯋꯥꯌꯦꯜ ꯄꯤꯅꯕ ꯃꯈꯣꯏ ꯄꯨꯟꯅ ꯀꯣꯅꯨꯡꯗ ꯍꯜꯂꯛꯂꯝꯃꯤ꯫ ꯅꯤꯡꯊꯧꯅ ꯃꯌꯥꯝ ꯃꯃꯥꯡꯗ ꯇꯦꯝꯕꯕꯨ ꯀꯧꯁꯤꯜꯂꯒ ꯑꯁꯨꯝꯅ ꯍꯥꯏꯔꯛꯏ, "ꯇꯦꯝꯕ, ꯅꯍꯥꯛ ꯅꯤꯡꯊꯧ ꯑꯩꯒꯤ ꯃꯥꯌꯣꯛꯇ ꯂꯦꯞꯄꯒꯤ ꯅꯪꯕꯨ ꯑꯩꯅ ꯁꯤꯕꯒꯤ ꯆꯩꯔꯥꯛ ꯄꯤꯔꯕꯅꯤ꯫ ꯅꯪꯅ ꯁꯤꯗ꯭ꯔꯤꯉꯩꯒꯤ ꯃꯃꯥꯡꯗ ꯅꯪꯅ ꯍꯥꯏꯅꯤꯡꯕ ꯋꯥ ꯂꯩꯔꯒꯗꯤ ꯍꯥꯏꯍꯧꯔꯣ" ꯍꯥꯏꯅ ꯅꯤꯡꯊꯧꯅ ꯍꯥꯏꯔꯛꯏ꯫ ꯇꯦꯝꯕꯅ ꯑꯁꯨꯝꯅ ꯈꯨꯝꯂꯛꯏ, "ꯏꯅꯤꯡꯊꯧ, ꯑꯩꯗꯤ ꯍꯥꯟꯅꯁꯨ ꯍꯥꯏꯖꯈꯤꯕ ꯑꯗꯨꯅꯤ꯫ ꯑꯁꯣ ꯅꯅꯥꯁꯤꯡꯕꯨ ꯁꯦꯕꯥ ꯇꯧꯖꯔꯒꯦ ꯍꯥꯏꯅ ꯊꯣꯛꯂꯛꯄ ꯑꯩꯍꯥꯛꯀꯤ ꯏꯐꯝꯗꯗꯤ ꯌꯦꯛꯅꯕ ꯍꯥꯏꯕ ꯂꯩꯇꯦ꯫ ꯑꯅꯥꯕ ꯄꯨꯝꯕ ꯑꯩꯒꯤ ꯌꯦꯛꯅꯕꯁꯨ ꯅꯠꯇꯦ, ꯃꯔꯨꯞꯁꯨ ꯅꯠꯇꯦ꯫ ꯑꯅꯥꯕ ꯑꯗꯨꯕꯨ ꯐꯅꯕ ꯂꯥꯏꯌꯦꯡꯕ ꯍꯥꯏꯕꯁꯤꯅ ꯑꯩꯒꯤ ꯏꯊꯧꯅꯤ꯫ ꯑꯩꯕꯨ ꯐꯥꯁꯤ ꯇꯧꯔꯒ ꯍꯥꯠꯂꯣ ꯍꯥꯏꯕ ꯃꯤꯀꯨꯞꯇꯨꯗ ꯏꯅꯤꯡꯊꯧꯕꯨꯁꯨ ꯑꯩꯒꯤ ꯌꯦꯛꯅꯕ ꯑꯣꯏꯈ꯭ꯔꯕꯅꯤ꯫ ꯑꯩꯍꯥꯛꯀꯤ ꯌꯦꯛꯅꯕ ꯑꯣꯏꯗꯨꯅꯁꯨ ꯏꯅꯤꯡꯊꯧꯅ ꯁꯒꯣꯜꯗꯒꯤ ꯇꯥꯗꯨꯅ ꯁꯣꯛꯄ ꯃꯇꯝ ꯑꯗꯨꯗ ꯏꯅꯤꯡꯊꯧꯕꯨ ꯑꯩꯍꯥꯛꯅ ꯌꯦꯛꯅꯕ ꯑꯣꯏꯅ ꯂꯧꯈꯤꯗꯦ꯫ ꯑꯩꯍꯥꯛꯀꯤ ꯃꯤꯠꯇ ꯏꯅꯤꯡꯊꯧꯕꯨ ꯑꯅꯥꯕ ꯃꯤꯑꯣꯏ ꯑꯃ ꯑꯣꯏꯅ ꯂꯧꯈꯤ꯫ ꯑꯗꯨꯒ ꯑꯩꯒꯤ ꯇꯧꯐꯝ ꯊꯣꯛꯄ ꯏꯊꯧ ꯄꯥꯡꯊꯣꯛꯇꯨꯅ ꯏꯅꯤꯡꯊꯧꯕꯨ ꯂꯥꯏꯌꯦꯡꯈꯤ꯫ ꯐꯔꯦ, ꯑꯩꯍꯥꯛꯀꯤ ꯍꯥꯏꯐꯝ ꯊꯣꯛꯄ ꯈꯔ ꯍꯥꯏꯖꯔꯦ꯫ ꯃꯈꯥ ꯇꯥꯕꯗꯤ ꯏꯅꯤꯡꯊꯧꯅ ꯅꯅꯥꯏ ꯑꯩꯍꯥꯛꯄꯨ ꯁꯤꯕꯒꯤ ꯆꯩꯔꯥꯛ ꯄꯤꯒꯅꯤ ꯍꯥꯏꯕꯗꯨ ꯄꯤꯕꯤꯔꯣ"꯫
ꯅꯤꯡꯊꯧꯗꯨ ꯉꯥꯏꯍꯥꯛ ꯇꯨꯃꯤꯟꯅ ꯂꯩꯔꯒ ꯑꯁꯨꯝꯅ ꯍꯥꯏꯔꯛꯏ, ꯇꯦꯝꯕꯥ, ꯅꯪꯅ ꯍꯥꯏꯔꯤꯕꯗꯨ ꯌꯥꯝꯅ ꯆꯨꯝꯃꯤ. ꯑꯩꯒꯤ ꯋꯥꯈꯜ ꯌꯥꯝꯅ ꯂꯥꯜꯂꯝꯂꯦ. ꯉꯁꯤꯗꯤ ꯅꯪꯅ ꯑꯩꯕꯨ ꯋꯥꯈꯜ ꯇꯥꯍꯜꯂꯦ. ꯃꯃꯩꯊꯪꯗ ꯅꯤꯡꯊꯧꯗꯨ ꯏꯀꯥꯏꯔꯛꯂꯗꯨꯅ ꯂꯝꯗꯝ ꯑꯅꯤꯒꯤ ꯇꯥꯏꯅꯕꯗ ꯃꯈꯣꯏꯒꯤ ꯂꯝꯗꯝꯗ ꯑꯇꯣꯞꯄ ꯂꯝꯒꯤ ꯃꯤ ꯆꯪꯂꯛꯄ ꯌꯥꯔꯣꯏ ꯍꯥꯏꯅ ꯈꯨꯠꯌꯦꯛ ꯄꯤꯗꯨꯅ ꯊꯦꯠꯍꯟꯈꯤꯕ ꯆꯦ ꯑꯗꯨꯁꯨ ꯂꯧꯊꯣꯛꯍꯜꯂꯝꯃꯤ. ꯅꯨꯃꯤꯠ ꯑꯗꯨꯗꯒꯤ ꯍꯧꯅ ꯂꯝꯗꯝ ꯑꯅꯤꯗꯨ ꯑꯌꯦꯠ ꯑꯄꯟ ꯂꯩꯇꯅ ꯆꯪꯊꯣꯛ ꯆꯪꯁꯤꯟ ꯇꯧꯈꯤꯔꯝꯃꯤ. ꯑꯃꯥꯏꯕ ꯇꯦꯝꯕꯕꯨꯁꯨ ꯅꯤꯡꯊꯧꯅ ꯍꯥꯟꯅꯒꯤ ꯃꯇꯧꯒꯨꯝ ꯂꯝ ꯈꯨꯗꯤꯡꯗ ꯆꯠꯇꯨꯅ ꯂꯥꯌꯦꯡꯕ ꯌꯥꯕꯒꯤ ꯑꯌꯥꯕ ꯄꯤꯈꯤꯔꯝꯃꯤ. ꯃꯇꯥꯡ ꯑꯁꯤꯗ ꯉꯁꯤꯒꯤ ꯑꯣꯏꯅꯗꯤ ꯋꯥꯔꯤ ꯑꯁꯤ ꯂꯣꯏꯁꯤꯟꯖꯔꯦ. ꯋꯥꯔꯤ ꯑꯁꯤꯕꯨ ꯍꯧꯕꯗꯒꯤ ꯂꯣꯏꯕ ꯐꯥꯎꯕ ꯇꯥꯕꯤꯔꯛꯂꯤꯕ ꯄꯨꯝꯅꯃꯛꯄꯨ ꯑꯃꯨꯛꯀ ꯍꯟꯅ ꯈꯨꯔꯨꯝꯖꯔꯤ. ꯃꯇꯨꯡ ꯇꯥꯔꯛꯄꯗꯁꯨ ꯅꯨꯡꯉꯥꯏ ꯅꯨꯡꯉꯥꯏꯕ ꯃꯌꯥꯝꯗ ꯃꯣꯔꯦꯜ ꯑꯣꯏꯕ ꯌꯥꯕ ꯋꯥꯔꯤ ꯀꯌꯥ ꯑꯃ ꯑꯗꯨꯃꯛ ꯄꯨꯗꯨꯅ ꯂꯥꯛꯆꯒꯦ.